Morning, guys. Welcome back to my channel. ꯃꯌꯥꯝ ꯅꯨꯡꯉꯥꯏꯕꯤꯔꯤꯅ ꯈꯜꯂꯤ꯫ ꯑꯩꯅ ꯃꯊꯛ ꯀꯥꯈꯠꯂꯤꯁꯦ ꯅꯣꯡ ꯆꯨꯒꯗ꯭ꯔꯅ ꯌꯦꯡꯉꯤꯅꯦꯕꯀꯣ꯫ ꯅꯣꯡ ꯆꯨꯒꯗꯕ ꯑꯣꯏꯇꯥꯔꯗꯤ ꯒꯥꯔꯤ ꯑꯆꯧꯕꯗ ꯆꯠꯀꯦꯅ꯫ ꯑꯗꯨꯕꯨ ꯆꯨꯒꯗꯕꯗꯤ ꯃꯥꯟꯗꯦ꯫ ꯑꯇꯤꯌꯥꯁꯦ ꯄꯨꯡꯍꯥꯡ ꯍꯥꯡꯉꯦ꯫ ꯍꯣꯔꯦꯟ ꯀꯣꯟꯅ ꯆꯨꯔꯛꯄꯒꯤꯗꯤ ꯈꯪꯗ꯭ꯔꯦ꯫ ꯁꯣꯝꯗꯁꯨ ꯍꯥꯡꯉꯦꯕꯀꯣ꯫ ꯁꯤꯗꯤ ꯈꯔ ꯈꯔ ꯃꯪꯂꯤ ꯃꯪꯂꯤꯕꯨꯗꯤ ꯇꯧꯕ꯫ ꯑꯗꯣ ꯍꯧꯖꯤꯛꯀꯤ ꯂꯩꯔꯤꯕ ꯐꯤꯕꯝꯁꯤꯅꯗꯤ ꯆꯨꯒꯗꯕ ꯃꯥꯟꯗꯦ ꯄꯨꯡ 7-8 ꯐꯥꯎꯗꯤ꯫ ꯑꯗꯨꯅ ꯒꯥꯔꯤ ꯃꯆꯥꯗ ꯑꯗꯨꯝ ꯆꯠꯂꯒꯦ꯫ ꯍꯦꯜꯃꯦꯠ ꯀꯥꯏ ꯆꯠꯈ꯭ꯔꯦ? ꯁꯤꯗ꯫ ꯑꯗꯨꯅ ꯉꯁꯤꯗꯤ ꯏꯆꯥꯅꯨꯄꯥꯒꯤꯁꯨ ꯁꯨꯇꯤ ꯊꯥꯔꯦꯕ꯫ ꯃꯥꯒꯤ ꯑꯣꯟꯂꯥꯏꯟ ꯀ꯭ꯂꯥꯁꯇꯣ ꯉꯁꯤꯗꯤ ꯃꯦꯔꯥ ꯍꯧ ꯆꯣꯡꯕꯅꯤꯅ꯫ ꯑꯗꯨꯅ ꯉꯥꯏꯍꯥꯛꯇꯪ ꯄꯟꯊꯔꯒ ꯇꯞꯅ ꯏꯪꯅ ꯂꯥꯛꯑꯁꯨ ꯌꯥꯔꯅꯤ꯫ ꯑꯁ, ꯍꯜꯂꯛꯑꯦ, ꯁꯥꯟꯅꯔꯨꯔꯦ꯫ ꯉꯁꯤ ꯒꯦꯝ ꯑꯗꯨꯝ ꯐꯖꯅ ꯁꯥꯟꯅꯔꯦ꯫ ꯒꯦꯝ ꯅꯤꯄꯥꯟꯂ ꯀꯩꯅꯣꯃꯨꯛ ꯁꯥꯟꯅꯔꯦꯕꯀꯣ꯫ ꯍꯣꯏ, ꯅꯤꯄꯥꯟ ꯍꯥꯏꯁꯦ ꯑꯍꯨꯝ ꯑꯃꯗꯤ ꯑꯗꯨꯝ ꯆꯠꯄꯣꯏ ꯂꯥꯛꯄꯣꯏ ꯇꯧꯔꯒ ꯁꯥꯟꯅꯔꯦ꯫ ꯑꯗꯨ ꯑꯃꯨꯛ ꯄꯣꯊꯥꯔꯒ ꯑꯃꯨꯛ ꯍꯤꯠꯇ ꯑꯃꯨꯛ ꯒꯦꯝ ꯑꯍꯨꯝ, ꯃꯔꯤ, ꯑꯣ, ꯃꯔꯤ ꯑꯣꯏ ꯃꯥꯜꯂꯦ꯫ ꯑꯃꯨꯛ ꯑꯅꯗꯔ ꯃꯔꯤꯃꯨꯛ ꯁꯥꯟꯅꯔꯦ꯫ ꯑꯗꯣ ꯉꯁꯤ ꯈꯔ ꯌꯥꯝꯅ ꯁꯥꯟꯅꯍꯧꯕꯅꯁꯨ, ꯉꯁꯥꯏꯒꯤ ꯉꯥꯏꯊꯔꯒ ꯁꯥꯟꯅꯍꯧꯕꯅꯁꯨ ꯐꯔꯕ꯫ ꯀꯩꯒꯤꯅꯣꯗ ꯍꯌꯦꯡꯁꯦ ꯑꯃꯨꯛ ꯀꯣꯔꯠꯇꯣ ꯑꯃꯨꯛ ꯁꯪꯗ꯭ꯔꯦꯕꯀꯣ, ꯂꯨꯍꯣꯡꯕꯒꯤ ꯀꯣꯔꯠꯇꯣ ꯑꯃꯨꯛ ꯁꯤꯖꯤꯟꯅꯗꯧꯕ꯫ ꯑꯗꯨꯅ ꯍꯌꯦꯡꯗꯤ ꯂꯦꯞꯀꯗꯕ꯫ ꯑꯗꯨꯅ ꯌꯥꯝ ꯐꯔꯦ, ꯉꯁꯤꯁꯦ ꯈꯔ ꯍꯦꯟꯅ ꯁꯥꯟꯅꯁꯤꯜꯂꯒ ꯍꯌꯦꯡ ꯄꯣꯊꯥꯕꯅ ꯐꯔꯦꯕꯀꯣ꯫ ꯅꯣꯡ ꯆꯨꯔꯛꯀꯗ꯭ꯔꯥ ꯈꯟꯕꯅꯦ, ꯅꯣꯡꯗꯨ ꯆꯨꯔꯛꯈꯤꯗ꯭ꯔꯦ꯫ ꯏꯄꯤ ꯍꯧꯕ, ꯏꯄꯤ ꯑꯍꯨꯝ ꯀꯣ꯫ ꯑꯩꯅ ꯏꯆꯥꯅꯨꯄꯥꯗ ꯍꯥꯏꯔꯝꯗ꯭ꯔꯕ, ꯑꯩꯒꯤꯁꯨ ꯂꯐꯣꯏꯁꯦ, ꯂꯐꯣꯏ ꯆꯥ ꯆꯥꯒ ꯑꯩ ꯑꯥꯗꯒꯤ ꯄꯨ ꯂꯥꯛꯑꯣ ꯍꯥꯏꯔꯣ? ꯑꯥꯗꯁꯨ ꯆꯥꯏꯌꯦ꯫ ꯁꯥꯟꯅꯐꯝꯗꯁꯨ꯫ ꯏꯕꯨꯡꯉꯣ ꯃꯥꯅ ꯂꯐꯣꯏ ꯑꯥꯗ ꯆꯥꯕꯁꯨ ꯄꯨ ꯂꯥꯛꯑꯣ ꯍꯥꯏꯁꯤꯔꯣꯕ? ꯐꯥꯒꯤꯒꯤ ꯋꯥꯅꯤꯗ꯫ ꯏꯄꯤ ꯑꯍꯨꯝ ꯍꯧꯕ꯫ ꯏꯆꯥꯅꯨꯄꯥꯗ ꯑꯩꯅ ꯍꯥꯏꯔꯝꯗ꯭ꯔꯕꯀꯣ, ꯃꯥꯁꯨ ꯑꯅꯤꯈꯛꯇꯪ ꯃꯥꯜꯂꯕ꯫ ꯏꯆꯥꯅꯨꯄꯥ ꯂꯣꯏ ꯆꯥꯊꯣꯛ ꯂꯩꯔꯝꯃꯦ꯫ ꯐꯔꯦ, ꯀꯩꯁꯨ ꯀꯥꯏꯗꯦ꯫ ꯑꯩꯕꯨꯗꯤ ꯕ꯭ꯔꯦꯛꯐꯥꯁꯇ ꯕ꯭ꯔꯦꯗ ꯆꯥꯔꯦꯕꯀꯣ꯫ ꯁꯤꯅ ꯑꯩ ꯅꯨꯄꯤꯒꯤ ꯃꯥꯏ ꯊꯥꯎꯗ ꯂꯨꯞꯄ꯫ ꯑꯗꯨꯅ ꯍꯧꯖꯤꯛ ꯄꯨꯡ 9:30 ꯇꯥꯁꯟꯈ꯭ꯔꯦ꯫ ꯉꯔꯥꯡ ꯑꯩ ꯅꯨꯄꯤ ꯉꯁꯤ ꯃꯥ ꯂꯛꯈꯃꯤ ꯄꯨꯖꯥ ꯇꯧꯅꯤ ꯍꯥꯏꯗꯅ, ꯑꯗꯨꯒꯤ ꯄꯣꯠ ꯆꯩ ꯅꯨꯡ ꯉꯔꯥꯡꯕꯨꯗꯤ ꯈꯔ ꯂꯩꯔꯨꯔꯦꯅ, ꯑꯗꯣ ꯍꯧꯖꯤꯛ ꯂꯩꯕ ꯆꯠꯁꯦꯅ ꯍꯥꯏꯔꯤꯕꯀꯣ꯫ ꯑꯩ ꯀꯩꯀꯩ ꯄꯣꯠꯅꯣꯗꯤ ꯈꯪꯗꯦ, ꯑꯗꯨꯕꯨ ꯑꯊꯨꯝ ꯑꯍꯥꯎꯗꯤ ꯈꯔꯗꯤ ꯂꯩꯔꯅꯤ꯫ ꯑꯊꯨꯝ ꯑꯍꯥꯎꯗꯤ ꯑꯥꯒꯤ ꯀꯩꯅꯣꯗꯒꯤ ꯂꯩꯔꯁꯦ, ꯕ꯭ꯂꯨ ꯃꯨꯟꯗꯒꯤ꯫ ꯅꯠꯇꯦ, ꯃꯅꯤꯄꯨꯔ ꯁ꯭ꯋꯤꯠ ꯍꯥꯎꯁꯇꯒꯤ, ꯃꯅꯤꯄꯨꯔ ꯁ꯭ꯋꯤꯠ ꯍꯥꯏꯕ꯭ꯔꯥ? ꯃꯗꯨꯗꯒꯤ ꯂꯩꯔꯁꯦ꯫ ꯑꯗꯨꯅ ꯍꯧꯖꯤꯛ ꯀꯩꯀꯩ ꯋꯥꯠꯂꯤꯒꯦ ꯂꯩꯒꯗꯕ? ꯉꯔꯥꯡ ꯈꯔꯗꯤ ꯂꯩꯔꯦꯗꯅ꯫ ꯂꯥꯏꯒꯤ ꯄꯣꯠꯁꯦ ꯀ꯭ꯋꯥꯀꯩꯊꯦꯜꯗꯒꯤ ꯑꯗꯨꯝ ꯂꯩ ꯌꯥꯔꯕ ꯑꯗꯨꯗꯤ? ꯕꯖꯥꯔꯗꯩ ꯂꯩꯗꯣꯏꯅꯦ, ꯑꯗꯨꯒꯤꯅꯦ ꯑꯩꯅ ꯒꯥꯔꯤ ꯃꯆꯥ ꯆꯠꯁꯦ꯫ ꯒꯥꯔꯤ ꯃꯆꯥ ꯆꯠꯄ ꯌꯥꯔꯣꯏꯃꯤ ꯁꯆꯤꯟ, ꯅꯣꯡ ꯆꯨꯔꯛꯀꯅꯤꯃꯤ, ꯅꯣꯡ ꯆꯨꯗꯣꯏ ꯇꯧꯔꯤꯃꯤ꯫ ꯍꯣꯔꯦꯟ ꯒꯥꯔꯤ ꯈꯥꯝꯐꯝ ꯂꯩꯇꯦꯅ, ꯑꯩ ꯍꯥꯏꯒꯦꯀꯣ, ꯍꯣꯔꯦꯟ ꯒꯥꯔꯤ ꯈꯥꯝꯐꯝ ꯂꯩꯇꯦꯅ ꯁ꯭ꯔꯤꯂꯪꯀꯥꯗ ꯈꯥꯝꯃꯒ ꯅꯣꯔꯠ ꯏꯁꯇ ꯂꯥꯛꯄꯩ ꯊꯕꯛꯇꯤ ꯇꯣꯛꯁꯦ꯫ ꯒꯥꯔꯤ ꯃꯆꯥꯗ ꯆꯠꯄ ꯌꯥꯔꯣꯏꯃꯤ ꯏꯕꯦꯝꯃ ꯅꯪꯕꯣ꯫ ꯈꯪꯉꯕ? ꯃꯥꯅꯗꯤ ꯒꯥꯔꯤ ꯃꯆꯥ ꯇꯨ ꯋꯤꯂꯔꯗ ꯑꯩꯒꯤ ꯄ꯭ꯂꯦꯖꯔꯗ ꯆꯠꯁꯦꯅ ꯍꯥꯏꯔꯤꯕ꯫ ꯑꯗꯨ ꯑꯣꯏꯅ ꯑꯩ ꯑꯣꯇꯣꯗ ꯆꯠꯂꯒꯦ, ꯅꯪ ꯍꯣꯔꯦꯟ ꯂꯧ ꯂꯥꯛꯑꯣ꯫ ꯑꯣ, ꯑꯣꯇꯣꯗ, ꯑꯣꯇꯣ ꯆꯦꯟꯗꯦ ꯍꯧꯖꯤꯛ ꯃꯦꯔꯥ ꯍꯧ ꯆꯣꯡꯕꯒꯤ꯫ ꯀꯅꯥ ꯍꯥꯏꯕ? ꯈꯪꯉꯕ? ꯃꯣꯏ ꯂꯨꯍꯣꯡ ꯃꯦꯔꯥ ꯍꯧ ꯆꯣꯡꯕ ꯂꯨꯍꯣꯡ ꯌꯥꯎꯈ꯭ꯔꯦ ꯑꯣꯇꯣ ꯗ꯭ꯔꯥꯏꯚꯔ꯫ ꯑꯩꯗꯤ ꯂꯩꯐꯝ ꯃꯄꯥ ꯃꯄꯥꯗꯨꯗ ꯈꯥꯝꯗꯗꯤ ꯁꯨꯛꯀꯨꯝ ꯀꯨꯝꯃꯣꯏ꯫ ꯁꯤꯒꯨꯝꯕ ꯃꯤꯁꯤꯅꯅꯦ ꯇ꯭ꯔꯥꯐꯤꯛ ꯖꯥꯝ ꯑꯣꯏꯍꯜꯂꯤꯁꯦ, ꯈꯪꯉꯕ? ꯗꯨꯀꯥꯟꯒꯤ ꯃꯃꯥꯡꯗ ꯈꯥꯝꯗꯗꯤ ꯌꯥꯗꯦ, ꯑꯩ ꯄꯣꯠ ꯂꯩꯕ ꯀꯥꯟꯗꯅ ꯈꯥꯝꯕ ꯃꯤ ꯃꯌꯥꯝꯗꯨꯅꯅꯦ ꯇ꯭ꯔꯥꯐꯤꯛ ꯖꯥꯝ ꯑꯣꯏꯍꯜꯂꯤ ꯃꯌꯥꯝꯁꯦ꯫ ꯑꯗꯨꯅ ꯒꯥꯔꯤ ꯃꯆꯥꯗ ꯑꯣꯏꯅ ꯆꯠꯂꯒꯦꯕꯀꯣ꯫ ꯁꯤꯅ ꯑꯩꯈꯣꯏ ꯀꯀꯥꯒꯤ ꯍꯦꯜꯃꯦꯠꯅꯦ ꯑꯩꯅ ꯋꯥꯏꯔꯤꯁꯦ꯫ ꯑꯩꯒꯤꯗꯤ ꯆꯠꯊꯣꯛꯄꯗ ꯀꯣꯝ ꯂꯥꯎꯔꯣꯏꯅꯦꯕꯀꯣ꯫ ꯍꯣꯔꯦꯟ ꯍꯦꯜꯃꯦꯠ ꯑꯃꯨꯛ ꯎꯞꯇꯨꯅ ꯆꯠꯂꯗꯤ ꯑꯃꯨꯛ ꯐꯥꯗꯣꯏꯅꯦꯕ꯫ ꯅꯣꯡꯁꯤ ꯆꯨꯔꯛꯇꯣꯏꯔꯥ ꯆꯨꯔꯣꯏꯗ꯭ꯔꯥ? ꯑꯣꯀꯦ, ꯅꯣꯡ ꯈꯔ ꯈꯔ ꯊꯤꯔꯤ ꯊꯤꯔꯤ ꯆꯨꯔꯛꯑꯦ ꯍꯧꯖꯤꯛ꯫ ꯅꯣꯡ ꯆꯨꯔꯛꯑꯦꯕ ꯍꯧꯖꯤꯛ, ꯅꯣꯡ ꯆꯨꯔꯛꯑꯦꯕ ꯍꯧꯖꯤꯛ꯫ ꯅꯪ ꯅꯣꯡꯗꯤ ꯆꯨꯔꯛꯑꯦꯗ꯫ ꯅꯣꯡ ꯊꯤꯔꯤ ꯊꯤꯔꯤ ꯆꯨꯔꯛꯏꯁꯤꯗꯤ꯫ ꯁꯤ ꯐ꯭ꯂꯥꯏꯑꯣꯚꯔ ꯃꯈꯥꯗꯅꯦꯕꯀꯣ꯫ ꯒꯥꯔꯤ ꯁꯤꯗ ꯈꯥꯝꯃꯦ꯫ ꯁꯤꯅꯗꯤ ꯐꯕ꯫ ꯄꯣꯠ ꯃꯆꯥ ꯃꯆꯥ ꯂꯩꯕꯒꯤꯗꯤꯀꯣ꯫ ꯅꯠꯇ꯭ꯔꯗꯤ ꯁꯤꯗꯒꯤ ꯄꯣꯠ ꯂꯩꯒꯦ ꯍꯥꯏꯔꯒꯗꯤ ꯑꯃꯨꯛ ꯒꯥꯔꯤ ꯑꯇꯣꯞꯄꯁꯦ ꯑꯣꯟꯂꯤ ꯄꯥꯔꯀꯤꯡ ꯑꯃꯨꯛ ꯈꯥꯝꯗꯕ ꯌꯥꯔꯣꯏꯕ꯫ ꯆꯥꯔꯕꯣ? ꯃꯊꯪ ꯀꯗꯥꯏꯗꯒꯤ? ꯍꯥ? ꯑꯗꯨꯗꯤ ꯒꯥꯔꯤꯗꯤ, ꯑꯗꯨꯗꯤ ꯀꯩꯅꯣꯒꯤꯗꯣ, ꯁꯣꯝꯒꯤ ꯀꯁꯇꯨꯔꯤꯒꯤꯗꯣ꯫ ꯁꯤ ꯌꯥꯎꯗꯕꯤꯗ꯫ ꯁꯤ ꯂꯣꯏꯅꯃꯛ? ꯁꯤ ꯃꯔꯤ ꯑꯃ, ꯁꯤ ꯃꯔꯤ ꯑꯃ꯫ ꯑꯅꯤ꯫ ꯑꯅꯤ ꯑꯃ꯫ ꯑꯣ, ꯁꯤꯅ ꯘꯤꯗ ꯁꯦꯝꯕ꯫ ꯑꯗꯨꯗꯤ ꯁꯤ ꯂꯧꯊꯣꯛꯑꯁꯤꯔꯣ? ꯑꯗꯨ ꯂꯧꯊꯣꯛꯑꯣ꯫ ꯁꯤ꯫ ꯑꯗꯒꯤ ꯑꯇꯩ? ꯁꯤ ꯍꯥꯞꯄꯣ, ꯁꯤ ꯆꯝ ꯆꯝꯁꯦ꯫ ꯆꯝ ꯆꯝꯁꯦ ꯍꯥꯞꯄꯤꯔꯣ꯫ ꯀꯩꯀꯩ ꯄꯣꯠ ꯆꯩ ꯋꯥꯠꯂꯤꯒꯦ? ꯂꯣꯏꯁꯜꯂꯦ꯫ ꯂꯣꯏꯁꯜꯂꯦ꯫ ꯅꯣꯡꯁꯨ ꯆꯨꯔꯦ ꯍꯧꯖꯤꯛ꯫ ꯊꯤꯂꯤ ꯊꯤꯂꯤ ꯀꯣ, ꯊꯤꯂꯤ ꯊꯤꯂꯤ ꯆꯣꯠꯂꯤ ꯃꯌꯥꯝꯁꯤ ꯎꯔꯕꯣ? ꯁꯦꯝ ꯂꯩꯔꯦ, ꯀꯣꯝꯂꯥ ꯂꯩꯔꯦ꯫ ꯉꯔꯥꯡꯒꯤ ꯂꯐꯣꯏꯗꯨꯅ ꯌꯥꯔꯦ ꯍꯥꯏꯔꯕ ꯅꯪ? ꯂꯣꯏꯅꯃꯛ ꯁꯤꯠꯈ꯭ꯔꯕꯣ? ꯂꯣꯏꯅ ꯁꯤꯠꯈ꯭ꯔꯕꯣ? ꯆꯥꯝꯃꯒꯤꯅꯦꯕ, ꯂꯩꯇ꯭ꯔꯦ, ꯑꯪꯒꯨꯔꯁꯤꯗ ꯂꯣꯏꯔꯦꯕ꯫ ꯀꯌꯥ ꯍꯥꯏꯅꯣ? ꯂꯨꯄꯥ 100ꯅꯦꯕ꯫ ꯄꯣꯠ ꯆꯩ ꯂꯩꯕ ꯂꯣꯏꯔꯦ꯫ ꯍꯣꯏ, ꯒꯥꯔꯤ ꯃꯆꯥꯗ ꯂꯥꯛꯄꯒꯤ ꯍꯥꯟꯅ ꯁꯤꯠꯇ ꯁꯤꯠꯇ ꯂꯤꯠꯁꯜꯂꯒ ꯄꯥꯔꯀꯤꯡ ꯅꯨꯡꯒꯤꯗꯤ ꯅꯨꯡꯉꯥꯏꯀꯣ꯫ ꯑꯗꯨꯕꯨ ꯅꯣꯡ ꯆꯨꯔꯦ ꯍꯧꯖꯤꯛ, ꯅꯣꯡ ꯆꯨꯔꯛꯏꯁꯦ꯫ ꯅꯣꯡꯅ ꯊꯦꯡꯕ ꯌꯥꯗꯕ꯫ ꯅꯣꯡ ꯆꯨꯔꯒꯗꯤ ꯕꯦꯔꯥ ꯀꯥꯏꯕꯀꯣ꯫ ꯍꯧꯖꯤꯛ ꯐꯅꯌꯥꯝ ꯆꯨꯔꯛꯑꯝꯃꯕꯅꯦꯕ, ꯍꯧꯖꯤꯛꯇꯕꯨ ꯍꯥꯡꯈꯤꯕ ꯋꯥꯅꯤ꯫ ꯒꯥꯔꯤ ꯁꯤ ꯂꯩꯔꯦ꯫ ꯑꯩꯒꯤ BMW bike. ꯆꯣꯠꯂꯕꯣ? ꯆꯣꯠꯄ꯭ꯔꯣ? ꯆꯣꯠꯇꯦ꯫ ꯆꯣꯠꯂꯦ꯫ ꯑꯗꯨꯅ ꯀ꯭ꯋꯥꯀꯩꯊꯦꯜ ꯂꯥꯟꯊꯣꯛꯄ ꯀꯥꯟꯗ ꯙꯃꯥ ꯑꯃ ꯅꯣꯡꯁꯤ ꯙꯃꯥ ꯑꯃ ꯆꯨ ꯂꯩꯔꯝꯃꯦꯕꯀꯣ꯫ ꯆꯨꯔꯦ꯫ ꯆꯣꯠꯂꯦ꯫ ꯑꯗꯣ ꯊꯨꯞꯄꯤꯌꯦ꯫ ꯎꯄꯥꯏ ꯂꯩꯇꯦ꯫ ꯈꯨꯀꯟꯁꯦ ꯌꯦꯡꯉꯨ, ꯅꯣꯡ ꯈꯨꯀꯟꯁꯦ꯫ ꯎꯆꯤꯟ ꯅꯥꯆꯤꯟꯅ ꯅꯣꯡ ꯍꯥꯡꯉꯛꯑꯦ꯫ ꯑꯗꯨꯕꯨ ꯊꯨꯟꯗꯤ ꯂꯣꯏ ꯆꯣꯠꯂꯦ꯫ ꯁꯦ, ꯎꯔꯕ? ꯁꯤꯠꯇ ꯐꯝꯕꯒꯤ꯫ ꯃꯥꯏ ꯃꯁꯝꯁꯦ ꯑꯩꯅ ꯏꯔꯨꯖꯔꯨꯕꯩ ꯆꯣꯠ ꯆꯣꯠ ꯂꯥꯎꯔꯤꯁꯦ ꯀꯩꯗꯧꯔꯤꯅꯣ? ꯈꯔ ꯀꯪꯅ ꯇꯩꯊꯣꯛꯎ ꯌꯥꯗ꯭ꯔꯅ ꯍꯥꯏꯔꯨꯕ꯫ ꯁꯨꯃꯥꯏꯅ ꯅꯣꯏ 90sꯀꯤ ꯍꯤꯌꯔ ꯁ꯭ꯇꯥꯏꯜ ꯅꯠꯇꯦ ꯃꯥ ꯍꯥꯏꯕ꯫ ꯑꯩ ꯅꯪꯗꯤ 21st ꯁꯦꯟꯆꯨꯔꯤꯒꯤ ꯑꯣꯏꯔꯦ꯫ ꯍꯥ? 21st ꯁꯦꯟꯆꯨꯔꯤꯒꯤ ꯍꯧꯖꯤꯛ ꯂꯨꯃꯨꯛ ꯇꯦꯟ ꯇꯦꯟꯅ ꯀꯛꯅꯔꯝꯅꯤ, ꯂꯨ ꯀꯣꯛꯊꯠꯅꯔꯝꯅꯤ ꯏꯕꯨꯡꯉꯣ꯫ ꯑꯗꯨꯅ ꯆꯥꯛ ꯆꯥꯊꯣꯛꯑꯒꯦ꯫ ꯆꯥꯛ ꯇꯣꯛꯅꯔꯦ꯫ ꯑꯗ ꯃꯥ ꯂꯥꯏꯒꯤ ꯈꯔ ꯈꯔ ꯀꯨꯝꯕꯤ ꯅꯨꯡ ꯀꯩꯀꯥ ꯁꯦꯝ ꯁꯥꯕ ꯍꯧꯔꯦꯕꯀꯣ꯫ ꯑꯗꯨꯅ ꯁꯤꯗ ꯂꯥꯏꯒꯤ ꯄꯣꯠꯂꯝꯗꯤ ꯁꯤ ꯂꯩꯔꯦꯗꯅ ꯀꯣ, ꯇꯧꯒꯗꯕ ꯁꯤ ꯂꯥꯡꯒꯗꯕꯗꯣ꯫ ꯁꯤꯁꯤꯅ ꯅꯍꯥꯟ ꯑꯩꯈꯣꯏ ꯅꯦꯇꯣꯟꯗꯒꯤ ꯂꯧꯔꯛꯄ ꯀꯥꯡꯒꯟꯗꯨꯅꯦꯕꯀꯣ꯫ ꯑꯩꯒꯤꯕꯨ ꯁꯤꯕꯨ ꯎꯠꯁꯤꯔ ꯎꯠꯀꯨꯝꯁꯤꯔ ꯈꯪꯗꯦꯅꯦ꯫ ꯑꯗꯨꯝ ꯈꯨꯠꯇꯤ ꯈꯔ ꯐꯖꯅ ꯑꯗꯨꯝ ꯆꯪꯉꯒ ꯑꯗꯨꯝ ꯈꯔ ꯐꯖꯅ ꯁꯦꯝꯕꯤꯔꯦ꯫ ꯑꯗꯨꯝ ꯐꯁꯨ ꯐꯖꯩꯅ ꯈꯜꯂꯦ ꯀꯥꯡꯒꯟꯁꯤꯃꯗꯤ꯫ ꯅꯪ ꯀꯥꯏ ꯆꯠꯇꯣꯏꯅꯣ? ꯑꯁ, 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 ꯅꯪ ꯀꯥꯏ ꯆꯠꯇꯣꯏꯅꯣ? ꯍꯥ? ꯀꯥꯏ ꯆꯠꯇꯣꯏꯅꯣꯒ? ꯅꯪꯗꯤ ꯁꯤꯅꯦꯃꯥꯒ ꯃꯥꯜꯂꯤꯍꯦ꯫ ꯍꯥ, ꯍꯤꯔꯣꯏꯟꯅꯒ ꯀꯞꯄꯒ ꯐꯃꯨꯡꯗ ꯆꯣꯡꯁꯤꯟꯕꯗꯣ꯫ ꯍꯥ? ꯅꯣꯏ ꯕꯕꯥꯒꯤ ꯀꯥꯔ ꯂꯩꯇꯤꯌꯦ, ꯕꯥꯆꯧꯒꯤ ꯀꯥꯔ ꯄꯤꯔꯣꯏꯌꯦ ꯄꯨꯄꯨꯗ, ꯅꯣꯏ ꯊꯤꯟꯅꯅꯕ ꯀꯥꯔ ꯄꯤꯔꯣꯏꯌꯦꯅ꯫ ꯍꯥ? ꯍꯥ? ꯀꯃꯥꯏꯅ? ꯕꯕꯥ! ꯄꯨꯄꯨꯁꯨ ꯊꯤꯟꯕ ꯆꯠꯂꯦ꯫ ꯀꯃꯥꯏꯅ ꯇꯧꯕ ꯑꯝꯇ ꯍꯥꯏꯌꯨꯅꯦ꯫ ꯑꯁ, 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 ꯃꯥꯒꯤ ꯍꯧꯅꯕꯤꯁꯦ꯫ ꯃꯥꯒꯤ ꯀ꯭ꯔꯦꯛ ꯆꯨꯕꯤꯁꯦ꯫ ꯁꯤ ꯂꯥꯛꯑꯣ, ꯁꯤ ꯂꯥꯛꯑꯣ꯫ ꯁꯤ ꯂꯥꯛꯑꯣ꯫ ꯀꯃꯥꯏꯅ ꯇꯧꯕꯅꯣ ꯑꯝꯇ ꯍꯥꯏꯌꯨ ꯂꯥꯛꯑꯣꯕ꯫ ꯕꯥꯆꯧꯗ꯫ ꯕꯥꯆꯧ ꯎꯗ꯭ꯔꯦ꯫ ꯄꯨꯄꯨ ꯂꯩꯔꯦ꯫ ꯀꯥꯏ ꯆꯠꯇꯣꯏꯅꯣ? ꯀꯔꯤ? ꯀꯔꯤꯕ? ꯒꯥꯔꯤꯗꯤ ꯀꯅꯥꯒꯤ ꯒꯥꯔꯤꯗ? ꯅꯣꯏꯒꯤ ꯒꯥꯔꯤꯗꯤ ꯕꯕꯥꯅ ꯄꯨ ꯆꯠꯈ꯭ꯔꯗꯨꯗꯤ꯫ ꯕꯕꯥꯅ ꯑꯣꯐꯤꯁꯇ꯫ ꯅꯪ ꯈꯣꯡꯅ ꯆꯠꯂꯣꯗꯅ꯫ ꯀꯅꯥꯒꯤ ꯀꯥꯔꯗ ꯆꯠꯇꯣꯏꯅꯣꯕ? ꯀꯅꯥꯒꯤ? ꯄꯄꯥꯏ ꯀꯥꯔꯗꯤ ꯄꯨꯔ ꯆꯠꯈ꯭ꯔꯦ ꯃꯥꯅ꯫ ꯆꯠꯂꯣ꯫ ꯕꯕꯥ ꯆꯧ ꯒꯥꯔꯤꯗ ꯆꯠꯇꯣꯏꯅꯤ꯫ ꯒꯥꯔꯤꯗ ꯆꯠꯆꯒꯦ ꯍꯥꯏꯗꯅ꯫ ꯅꯪꯒꯤ ꯒꯥꯔꯤꯗꯣ꯫ ꯕꯥꯆꯧꯗꯤ ꯁꯣ ꯄꯤꯔꯣꯏꯌꯦ꯫ ꯁꯣ ꯄꯤꯔꯣꯏ꯫ ꯍꯧꯖꯤꯛ ꯄꯨꯡ 4 ꯃꯤꯅꯤꯠ 20 ꯆꯠꯈ꯭ꯔꯦ ꯀꯣ꯫ ꯂꯥꯏ ꯈꯨꯔꯨꯝꯅꯕꯒꯤ ꯑꯃꯨꯛ ꯁꯤꯟꯕ ꯂꯥꯡꯕ ꯊꯧꯔꯥꯡ ꯇꯧꯕ ꯂꯣꯏꯈ꯭ꯔꯦ꯫ ꯍꯥꯞꯄꯗꯤ ꯂꯣꯏꯈ꯭ꯔꯦꯕꯀꯣ꯫ ꯑꯩꯅ ꯁꯤꯗ ꯎꯠꯂꯒꯦ ꯇꯧꯔꯤꯁꯦ, ꯆꯟꯗꯗꯅ ꯁꯤꯒꯤ ꯀꯩꯅꯣꯁꯦ, ꯒ꯭ꯂꯣꯞꯁꯦ, ꯄ꯭ꯂꯥꯁꯇꯤꯛ ꯒ꯭ꯂꯣꯞꯁꯦ ꯎꯞꯄꯒ ꯑꯣꯏꯅ ꯈꯨꯖꯤꯁꯦ ꯊꯤꯡꯖꯤꯜꯂꯦ꯫ ꯀꯦꯅꯤꯡꯕꯒꯤ ꯆꯥꯡꯁꯦ ꯑꯝꯇ ꯌꯦꯡꯉꯨꯅꯦ꯫ ꯀꯦꯅꯤꯡ ꯀꯦꯅꯤ, ꯂꯥꯏ ꯀꯩꯅꯣ ꯇꯧꯕꯁꯦ, ꯂꯥꯏꯐꯝꯒꯤ ꯈꯨꯔꯨꯝꯕꯁꯦ ꯈꯨꯖꯤ ꯍꯥ? ꯈꯨꯖꯤ ꯁꯤꯕ ꯀꯩꯗꯧꯋꯦꯕ? ꯁꯣꯝꯗ ꯌꯦꯡꯉꯨꯅꯦ꯫ ꯑꯩꯈꯣꯏ ꯃꯤ ꯂꯥꯛꯑꯕꯣ? ꯀꯩꯅꯣ ꯃꯥꯗꯤ? ꯑꯣ꯫ ꯇꯥꯏꯃꯅ ꯊꯝꯕ ꯑꯃ ꯆꯠꯂꯤꯖꯥꯠꯅꯤꯗ ꯑꯩꯈꯣꯏ ꯃꯥꯗꯤ꯫ ꯑꯣ꯫ ꯑꯣ, ꯁꯣꯝꯗ ꯃꯥꯅ ꯑꯁ ꯇꯥꯏꯃꯅ ꯍꯦꯛ ꯆꯠꯈꯤꯕꯗꯤ ꯍꯜꯂꯛꯇ꯭ꯔꯦ, ꯀꯩꯗꯧꯔꯖꯥꯠꯅꯣ? ꯑꯗꯨꯅ ꯍꯧꯖꯤꯛ ꯂꯥꯏ ꯈꯨꯔꯨꯝꯅꯕꯒꯤ ꯈꯔ ꯊꯧꯔꯥꯡ ꯇꯧꯕ ꯍꯧꯔꯦ꯫ ꯑꯗꯨꯅ ꯌꯦꯜꯂꯣ ꯗ꯭ꯔꯦꯁ ꯑꯝꯇ, ꯌꯦꯜꯂꯣ ꯐꯩꯖꯣꯝ ꯑꯝꯇ ꯁꯦꯠꯈꯤꯒꯦ꯫ ꯀꯃꯟ ꯌꯦꯜꯂꯣ ꯐꯩꯖꯣꯝ ꯀꯣ꯫ ꯌꯦꯜꯂꯣ ꯐꯩꯖꯣꯝ ꯅꯠꯇꯦꯍꯦ, ꯌꯦꯜꯂꯣꯒꯤ ꯈꯨꯗꯩ ꯁꯤ ꯑꯝꯇ ꯍꯣꯡꯗꯣꯛꯈꯤꯒꯦ꯫ ꯂꯣꯏꯔꯦ, ꯍꯣꯡꯗꯣꯛꯑꯦ, ꯁꯤ ꯃꯉꯥꯏꯔꯦ꯫ ꯑꯗꯨꯁꯨ ꯌꯦꯜꯂꯣ, ꯁꯤꯗꯁꯨ ꯌꯦꯜꯂꯣ꯫ ꯅꯣꯏꯗꯨ ꯌꯦꯜꯂꯣꯔ ꯁꯤꯁꯦ? ꯍꯥ? ꯂꯣꯏꯔꯕꯨꯗꯤ꯫ ꯑꯁ, ꯑꯩꯈꯣꯏ ꯕꯥꯒꯤꯅ ꯑꯣꯔꯦꯟꯖ, ꯑꯩꯒꯤꯅ ꯌꯦꯜꯂꯣ꯫ ꯑꯩꯈꯣꯏꯁꯦ ꯁꯤꯒꯤ ꯀꯥꯡꯈꯟ ꯃꯆꯨꯁꯤꯅꯀꯣ ꯃꯔꯝ ꯑꯣꯏꯔꯒ ꯁ꯭ꯋꯥꯏꯁꯦ ꯅꯍꯥꯟꯈꯩꯗꯤ ꯄꯨꯡꯂꯪ ꯂꯪꯉꯝꯕꯅꯦ, ꯍꯧꯖꯤꯛꯇꯤ ꯈꯔ ꯃꯝꯁꯤꯟꯈ꯭ꯔꯦꯕ꯫ ꯑꯗꯨꯒꯤ ꯃꯩ ꯊꯥꯜꯂꯨꯔꯣꯗꯤ꯫ ꯏꯇꯣꯝꯇ ꯇꯧꯔꯒ ꯁꯤꯡꯕꯅꯦ꯫ ꯅꯍꯥꯟ ꯕ꯭ꯂꯣꯛ ꯑꯃꯗ ꯀꯥꯡꯈꯟ ꯂꯧ ꯆꯠꯄꯗꯣ, ꯑꯣ꯫ ꯑꯗꯨꯒꯤ ꯀꯥꯡꯈꯟꯗꯨꯅꯦ꯫ ꯑꯗꯨ ꯐꯗꯤ ꯐꯖꯩ, ꯃꯆꯨꯁꯤ ꯈꯔ ꯅꯨꯡꯗꯥꯡ ꯃꯝꯕ ꯀꯩꯅꯣ꯫ ꯑꯧ, ꯁꯤꯒꯤ ꯃꯆꯨꯁꯤꯅ ꯅꯍꯥꯟꯈꯩ ꯂꯥꯏꯠꯁꯦ ꯉꯥꯟꯕꯅꯦꯕ, ꯃꯝꯁꯤꯟꯈ꯭ꯔꯦ ꯉꯁꯤ꯫ ꯂꯥꯏꯠ ꯀꯥꯁꯦ ꯃꯝꯁꯤꯟꯈ꯭ꯔꯦꯕ꯫ ꯃꯝꯁꯤꯟꯈ꯭ꯔꯦ꯫ ꯀꯔꯤ? ꯆꯦꯡꯕꯨ ꯍꯥꯏꯅ ꯑꯗꯨꯝ ꯍꯥꯏꯔꯣ꯫ ꯆꯦꯡꯕꯨꯒꯤ ꯂꯥꯏꯔꯦꯝꯕꯤ ꯃꯥꯒꯤ ꯍꯥꯏꯔꯒ ꯑꯗꯨꯝ ꯌꯥꯔꯦꯕꯀꯣ꯫ ꯃꯍꯣꯡꯕꯤꯌꯨ꯫ ꯑꯗꯨꯒ ꯑꯁꯤꯗꯤ? ꯁꯤꯁꯨ ꯑꯣ, ꯆꯞ ꯃꯥꯟꯅꯔꯦ? ꯑꯣꯀꯦ꯫ ꯑꯗꯨꯅ ꯑꯝꯇ ꯈꯣꯏꯔꯝꯈꯤꯒꯦ꯫ ꯑꯩꯈꯣꯏꯗꯤ ꯂꯥꯏ ꯈꯣꯏꯔꯝꯕ ꯂꯣꯏꯔꯦ꯫ ꯑꯩꯈꯣꯏꯗꯤ ꯄꯨꯡꯂꯣꯏꯀꯣ꯫ ꯑꯩꯈꯣꯏ ꯑꯁ ꯂꯥꯛꯑꯣ ꯍꯥꯏꯈ꯭ꯔꯕꯣ? ꯑꯣ, ꯌꯧꯔꯛꯇ ꯉꯥꯏ ꯍꯥꯏꯔꯣ ꯀ꯭ꯋꯥꯀꯩꯊꯦꯜꯗ? ꯑꯣ, ꯑꯗꯨꯅ ꯑꯩꯈꯣꯏ ꯅꯥꯎꯍꯣꯏꯁꯨ ꯂꯥꯛꯑꯣꯅ ꯍꯥꯏꯈ꯭ꯔꯦꯕ꯫ ꯃꯥꯗꯤ ꯑꯣꯐꯤꯁꯇꯒꯤ ꯉꯁꯥꯏ ꯊꯣꯏꯕꯤꯗꯣ ꯅꯠꯇꯦ, ꯀ꯭ꯋꯥꯀꯩꯊꯦꯜ ꯅꯥꯀꯟꯗ ꯆꯠꯄ ꯍꯧꯔꯛꯄ꯫ ꯀ꯭ꯋꯥꯀꯩꯊꯦꯜ ꯆꯠꯈꯤꯕꯅꯦꯕ꯫ ꯑꯗꯨ ꯃꯣꯏ ꯃꯥ ꯄꯨꯔꯒ ꯂꯥꯛꯀꯗꯕ꯫ ꯑꯗꯨꯅ ꯁꯤ ꯂꯥꯏ ꯈꯨꯔꯨꯝꯅꯕꯒꯤ ꯑꯗꯨꯅ ꯂꯥꯛꯑꯣ ꯍꯥꯏꯈ꯭ꯔꯦ ꯍꯥꯏꯁꯦ꯫ ꯅꯈꯣꯏꯗ ꯀꯠꯄ ꯑꯁꯨꯝꯕꯗꯨꯅꯦ꯫ ꯄ꯭ꯔꯁꯥꯗꯤ ꯐꯪꯉꯒꯦ꯫ ꯅꯪꯁꯨ ꯆꯥꯒꯗ꯭ꯔꯣ? ꯆꯥꯔꯣ꯫ ꯆꯥꯔꯣꯏꯌꯦ, ꯏꯃꯥ꯫ ꯑꯁꯤ ꯃꯩ ꯉꯥꯝꯅ ꯆꯥꯔꯨꯁꯦ, ꯁꯤꯁꯦ꯫ ꯌꯥꯏꯔꯤꯄꯣꯛ ꯑꯗꯨꯅ ꯄ꯭ꯔꯁꯥꯗꯤ ꯐꯪꯒꯦ꯫ ꯑꯗ ꯏꯃꯥ, ꯂꯥꯛ, ꯆꯥꯁꯤ ꯂꯥꯛ꯫ ꯁꯤ ꯆꯥꯁꯤ ꯂꯥꯛꯑꯣ, ꯑꯆꯥꯄꯣꯠ꯫ ꯑꯁ꯫ ꯃꯅꯤꯄꯨꯔ ꯁ꯭ꯋꯤꯠꯁꯔꯣ? ꯃꯅꯤꯄꯨꯔ ꯁ꯭ꯋꯤꯠꯁꯇꯒꯤꯅꯤ꯫ ꯁꯤ ꯆꯥꯔꯣ꯫ ꯆꯥꯔꯣꯏꯌꯦ꯫ ꯍꯦꯟꯗ ꯃꯥꯟꯗꯦ꯫ ꯄꯦꯔꯥ ꯃꯍꯥꯎ꯫ ꯄꯦꯔꯥ ꯃꯍꯥꯎ꯫ ꯍꯥꯎꯕꯅꯦ꯫ ꯁꯤꯒꯤ ꯌꯨꯕꯤ ꯂꯗꯨꯁꯦ ꯑꯃꯨꯛ ꯆꯥꯁꯦ꯫ ꯀꯜꯂꯦ꯫ ꯁꯣꯟ ꯄꯥꯄꯗꯅꯦ ꯑꯗꯨꯗꯤ꯫ ꯑꯗꯨ ꯀꯜꯂꯦꯕ꯫ ꯁꯤꯁꯦ ꯃꯣꯏ ꯁꯥꯕ ꯃꯥꯟꯗꯦ꯫ ꯁꯣꯟ ꯄꯥꯄꯗꯔꯣ? ꯁꯤꯗꯤ ꯃꯣꯏꯅ ꯁꯥꯝꯗꯨ ꯃꯥꯟꯗꯦ꯫ ꯁꯣꯟ ꯄꯥꯄꯗꯁꯤꯗꯤ꯫ ꯄ꯭ꯂꯦꯠꯁꯤꯕꯨ ꯇꯧꯔꯒ ꯊꯨꯒꯥꯏꯔꯒ꯫ ꯑꯗꯨꯅ ꯁꯤꯗ ꯑꯩꯈꯣꯏ ꯑꯍꯨꯝ ꯆꯥꯏꯅꯤꯁ ꯆꯦꯀꯔ ꯁꯥꯟꯅꯔꯤꯌꯦ꯫ ꯒꯦꯝ ꯑꯅꯤ ꯁꯨꯔꯦ꯫ ꯅꯪ ꯂꯣꯏꯈ꯭ꯔꯕꯣ? ꯁꯤ ꯑꯝꯇ ꯁꯥꯟꯅꯈꯤꯒꯦꯀꯣ꯫ ꯑꯗꯨꯅ ꯑꯩ ꯉꯁꯤꯒꯤ ꯕ꯭ꯂꯣꯒꯁꯦ ꯃꯇꯥꯡꯁꯤꯗ ꯂꯣꯏꯁꯤꯟꯖꯔꯒꯦ꯫ ꯑꯩꯒꯤ ꯕ꯭ꯂꯣꯒꯁꯨ ꯄꯥꯝꯕ ꯊꯣꯛꯑꯒꯗꯤ ꯃꯌꯥꯝ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚ꯭ꯌꯨ ꯑꯣꯏꯕꯤꯔꯒꯅ ꯁꯕꯁꯀ꯭ꯔꯥꯏꯕ ꯇꯧꯕꯤꯔꯝꯃꯣꯀꯣ꯫ ꯅꯨꯡꯁꯤ ꯆꯥꯟꯅꯕ ꯂꯩꯕꯤꯌꯣ꯫ So please be safe and be healthy. Bye bye. ꯍꯨꯔꯥꯟꯒꯅꯨꯀꯣ, ꯑꯩ ꯍꯣꯔꯦꯟ ꯕ꯭ꯂꯣꯒꯇꯨ ꯑꯃꯨꯛ ꯎꯅꯤ꯫